Praise the Lord. ꯑꯍꯥꯟꯕꯃꯛꯇꯗ ꯌꯦꯡꯕꯤꯔꯤꯕ ꯑꯃꯁꯨꯡ ꯇꯥꯕꯤꯔꯤꯕ ꯅꯨꯡꯁꯤꯖꯔꯕ ꯏꯆꯤꯜ-ꯏꯅꯥꯎꯁꯤꯡ, ꯏꯆꯦ-ꯏꯆꯜ, ꯏꯃꯥ ꯄꯥꯕꯨꯡꯁꯤꯡ, ꯃꯔꯨꯞꯁꯤꯡ, ꯑꯣꯖꯥꯁꯤꯡ ꯃꯌꯥꯝ ꯄꯨꯝꯅꯃꯛꯄꯨ ꯗꯌꯥꯅꯟ ꯂꯥꯏꯁ꯭ꯔꯝꯅ ꯄ꯭ꯔꯚꯨ ꯖꯦꯁꯨ ꯈ꯭ꯔꯤꯁꯇ ꯀꯟꯕꯤꯕ ꯃꯄꯨ ꯖꯤꯖꯁ ꯈ꯭ꯔꯥꯏꯁꯠꯀꯤ ꯁꯦꯡꯊꯣꯏꯔꯕ ꯃꯤꯡꯂꯦꯟꯗ ꯌꯥꯏꯐ ꯃꯪꯒꯣꯜ ꯄꯤꯖꯕꯒ ꯂꯣꯏꯅꯅ ꯏꯀꯥꯏ ꯈꯨꯝꯅꯖꯔꯤ. ꯌꯦꯡꯕꯤꯔꯤꯕ ꯑꯃꯁꯨꯡ ꯇꯥꯕꯤꯔꯤꯕ ꯑꯗꯣꯝ ꯅꯥꯗ ꯌꯦꯛꯇꯕ, ꯇꯦꯛꯇ ꯀꯥꯏꯗꯕ, ꯐꯠꯇꯕꯗꯒꯤ, ꯑꯃꯝꯕꯗꯒꯤ ꯃꯅꯨꯡ ꯃꯇꯝ ꯆꯥꯗꯅ ꯑꯁꯤ ꯑꯅꯥꯕ ꯊꯣꯛꯀꯗꯧꯕ ꯀꯔꯤꯒꯨꯝꯕ ꯂꯩꯔꯝꯕ ꯇꯥꯔꯒꯁꯨ ꯀꯟꯕꯤꯈ꯭ꯔꯕ ꯑꯩꯈꯣꯏꯕꯨ ꯂꯣꯏꯅꯕꯤꯔꯤꯕ ꯏꯃꯥꯅꯨꯑꯦꯜ, ꯁꯤꯗꯨꯅ ꯐꯨꯝꯗꯨꯅ ꯍꯨꯝꯅꯤ ꯁꯨꯕ ꯅꯨꯃꯤꯠꯇ ꯍꯤꯡꯒꯠꯄ ꯑꯃꯁꯨꯡ ꯇꯥꯏꯕꯪ ꯄꯥꯟꯕꯒꯤ ꯑꯔꯣꯏꯕ ꯃꯇꯝꯗ ꯂꯧꯕ ꯂꯥꯛꯄꯤꯒꯗꯧꯔꯤꯕ ꯄ꯭ꯔꯚꯨ ꯖꯤꯁꯨꯅ ꯑꯗꯣꯝꯕꯨ ꯀꯟꯕꯤꯕ ꯑꯣꯏꯁꯅꯨ, ꯐꯠꯇꯕ ꯄꯨꯝꯅꯃꯛꯇꯒꯤ ꯉꯥꯛꯊꯣꯛꯄꯤꯕ ꯑꯣꯏꯁꯅꯨ. ꯑꯥꯃꯦꯟ. ꯃꯌꯥꯝ, ꯑꯩꯈꯣꯏꯒꯤ ꯍꯟꯗꯛ ꯃꯅꯤꯄꯨꯔꯒꯤ ꯑꯅꯧꯕ CM, ꯑꯅꯧꯕ ꯆꯤꯞ ꯃꯤꯅꯤꯁꯇꯔ ꯑꯣꯅꯔꯦꯕꯜ ꯄꯥꯕꯨꯡ ꯌꯨꯝꯅꯥꯝ ꯈꯦꯝꯆꯥꯟꯅ ꯐꯣꯡꯗꯣꯛꯄꯤꯈ꯭ꯔꯦ ꯃꯗꯨꯗꯤ ꯏꯝꯐꯥꯜꯗ ꯀꯨꯀꯤ ꯖꯣꯒꯤ ꯃꯤꯑꯣꯏꯁꯤꯡ ꯑꯅꯥꯕ ꯂꯥꯌꯦꯡꯅꯕꯒꯤꯗꯃꯛꯇ ꯇ꯭ꯔꯤꯠꯃꯦꯟꯒꯤ ꯂꯥꯛꯄ ꯃꯇꯝꯗ ꯀꯔꯤꯒꯨꯝꯕ ꯑꯃꯠꯇ ꯊꯣꯛꯍꯜꯂꯣꯏ, ꯑꯩꯈꯣꯏꯒꯤ ꯁꯦꯀ꯭ꯌꯨꯔꯤꯇꯤꯅ ꯉꯥꯛ ꯁꯦꯜꯍꯟꯒꯅꯤ, ꯑꯗꯨꯒꯤ ꯔꯦꯁꯄꯣꯟꯁ ꯄꯨꯝꯅꯃꯛ ꯂꯧꯒꯅꯤ ꯍꯥꯏꯗꯨꯅ ꯀꯨꯀꯤꯖꯣ ꯀꯝꯃꯨꯅꯤꯇꯤ ꯂꯥꯌꯦꯡꯕ ꯂꯥꯛꯄ, ꯏꯝꯐꯥꯜꯗ ꯂꯥꯛꯄ ꯈꯨꯗꯤꯡꯃꯛ ꯁꯔꯀꯥꯔꯅ ꯗꯥꯏꯇ ꯂꯧꯒꯅꯤ. ꯃꯈꯣꯏ ꯂꯥꯛꯄꯗ ꯀꯔꯤꯒꯨꯝꯕ ꯑꯃꯠꯇ ꯊꯣꯛꯍꯜꯂꯣꯏ ꯁꯔꯀꯥꯔꯁꯤꯅ ꯗꯥꯏꯇ ꯂꯧꯒꯅꯤ ꯑꯩꯅ ꯍꯥꯏꯖꯔꯤ. ꯕꯦꯟꯖꯥꯒꯤꯟ ꯚꯥꯜꯇꯦ ꯍꯥꯏꯔꯤꯕ ꯑꯩꯈꯣꯏꯒꯤ MLA ꯑꯁꯤ ꯃꯍꯥꯛꯁꯦ ꯁꯣꯔ ꯍꯣꯟꯕꯗ ꯋꯥꯔꯛꯄꯗꯒꯤ ꯗꯦꯜꯂꯤꯗ ꯄꯨꯅꯕꯒꯤꯗꯃꯛꯇ ꯆꯠꯅꯕꯒꯤ ꯊꯧꯔꯥꯡ ꯇꯧꯕ ꯃꯇꯝꯗ ꯑꯩꯈꯣꯏꯒꯤ ꯆꯤꯞ ꯃꯤꯅꯤꯁꯇꯔ, ꯑꯣꯅꯔꯦꯕꯜ ꯆꯤꯞ ꯃꯤꯅꯤꯁꯇꯔ ꯌꯨꯝꯅꯥꯝ ꯈꯦꯝꯆꯥꯟꯅ ꯑꯦꯌꯥꯔꯄꯣꯔꯠꯇ ꯆꯠꯇꯨꯅ ꯃꯉꯣꯟꯗ ꯐꯤ ꯁꯨꯄꯤꯕ ꯑꯃꯁꯨꯡ ꯌꯥꯡꯅ ꯐꯔꯒ ꯂꯥꯛꯑꯣ ꯍꯥꯏꯅ ꯇꯧꯕꯒꯤ ꯌꯥꯝ ꯅꯨꯡꯁꯤꯕ ꯚꯤꯗꯤꯑꯣ ꯑꯃꯁꯨ ꯊꯦꯡꯅꯖꯩ. ꯍꯥꯏꯔꯤꯕ ꯚꯥꯏꯔꯦꯜ ꯚꯤꯗꯤꯑꯣꯁꯤꯡ ꯑꯁꯦ ꯃꯌꯥꯝ ꯎꯖꯕ ꯃꯇꯝꯗ ꯌꯥꯝ ꯊꯥꯒꯠꯆꯩ. ꯃꯁꯤ ꯏꯁꯣꯔꯅ ꯄꯥꯝꯖꯕ ꯑꯗꯨꯅꯤ. ꯅꯨꯡꯁꯤꯕ, ꯀꯣꯛꯄꯤꯕ, ꯆꯥꯟꯕꯤꯕ, ꯃꯔꯥꯜ ꯉꯥꯛꯊꯣꯛ ꯉꯥꯛꯁꯤꯟ ꯇꯧꯔꯒ ꯍꯤꯡꯃꯤꯟꯅꯕꯀꯣ, ꯅꯪꯁꯨ ꯍꯤꯡꯉꯨ ꯑꯩꯁꯨ ꯍꯤꯡꯒꯦ ꯍꯥꯏꯕ ꯏꯁꯣꯔꯒꯤ ꯑꯆꯨꯝꯕꯁꯦ ꯌꯥꯝꯅ ꯊꯥꯒꯠꯆꯩ. ꯑꯗꯨꯕꯨ ꯃꯌꯥꯝ, ꯃꯁꯤꯗ ꯋꯥꯍꯪ ꯑꯃꯈꯛ ꯂꯥꯛꯑꯦ. ꯑꯩꯉꯣꯟꯗ ꯐꯥꯎꯖꯕ ꯋꯥꯍꯩ ꯑꯃꯈꯛ. ꯃꯈꯣꯏꯒꯤ ꯅꯥꯀꯟꯗ ꯌꯦꯡꯉꯨꯕ ꯃꯇꯝꯗ, ꯃꯈꯣꯏꯅ ꯇꯧꯔꯛꯈꯤꯕ ꯃꯑꯣꯡ ꯃꯇꯧꯁꯦ ꯎꯔꯨꯕ ꯃꯇꯝꯗ ꯃꯈꯣꯏꯗꯗꯤ ꯇꯁꯦꯡꯅ ꯃꯤꯅꯨꯡꯁꯤ ꯍꯥꯏꯕꯁꯤ ꯑꯃ ꯌꯥꯎꯗ꯭ꯔꯦ. ꯑꯩꯅ ꯉꯥꯡꯖꯔꯤꯕꯁꯤ ꯀꯨꯀꯤ ꯄꯨꯝꯅꯃꯛꯇ ꯅꯠꯆꯗꯦ. ꯑꯩ ꯁꯦꯡꯗꯣꯛꯆꯒꯦ. ꯀꯨꯀꯤ ꯄꯨꯝꯅꯃꯛꯇ ꯍꯥꯏꯕ ꯅꯠꯆꯗꯦ. ꯃꯤꯆꯝꯁꯤꯡꯗ ꯍꯥꯏꯕ ꯅꯠꯆꯗꯦ. ꯈꯨꯠꯂꯥꯏ ꯄꯥꯏꯕ, ꯃꯤꯅꯨꯡꯁꯤ ꯈꯪꯗꯕ, ꯗ꯭ꯔꯛꯁ ꯄꯣꯄꯤ ꯊꯥꯔꯤꯕ, ꯃꯤ ꯁꯤꯔꯁꯨ ꯑꯩ ꯍꯤꯡꯉꯒ ꯂꯣꯏꯔꯦ ꯍꯥꯏꯅ ꯈꯜꯂꯤꯕ, ꯑꯉꯥꯡ ꯅꯨꯄꯤ ꯈꯥꯛꯇꯅ ꯃꯤꯅꯨꯡꯁꯤ ꯈꯪꯗꯅ ꯍꯥꯠꯇꯣꯛꯏꯕ, ꯈ꯭ꯔꯤꯁꯇꯦꯟ ꯍꯥꯏꯅ ꯃꯆꯤꯟꯗ ꯌꯥꯝ ꯇꯣꯏꯅ ꯄꯟꯕꯁꯤꯡꯗꯅꯤ ꯑꯩꯅ ꯍꯥꯏꯔꯤꯕꯁꯤ. ꯀꯨꯀꯤ ꯄꯨꯝꯅꯃꯛꯇ ꯅꯠꯆꯗꯦ, ꯃꯤꯆꯝꯁꯤꯡꯗ ꯅꯠꯆꯗꯦ. ꯀꯣ ꯃꯌꯥꯝ, ꯑꯩꯅ ꯍꯥꯏꯖꯔꯤꯕꯁꯤ ꯃꯈꯣꯏꯗꯤ ꯈ꯭ꯔꯤꯁꯇꯦꯟꯅꯤ ꯍꯥꯏꯅ ꯌꯥꯝ ꯇꯣꯏꯅ ꯍꯥꯏ. ꯑꯗꯨꯅ ꯃꯈꯣꯏꯒꯤ ꯊꯕꯛ ꯊꯧꯔꯝꯁꯦ ꯎꯔꯛꯄ ꯃꯇꯝꯗ, ꯌꯦꯡꯉꯛꯄ ꯃꯇꯝꯗ, ꯈꯜꯂꯛꯄ ꯃꯇꯝꯗ ꯍꯣꯂꯤ ꯕꯥꯏꯕꯜꯗꯒꯤ ꯏꯁꯣꯔꯒꯤ ꯋꯥꯍꯩ ꯑꯃꯈꯛ ꯃꯌꯥꯝ ꯑꯩꯉꯣꯟꯗ ꯐꯥꯎꯖꯔꯛꯄ ꯍꯥꯏꯇꯥꯏ. ꯍꯣꯂꯤ ꯕꯥꯏꯕꯜꯅ ꯑꯩꯈꯣꯏꯗ A ꯗꯒꯤ ꯍꯧꯔꯒ Z ꯐꯥꯎꯕ ꯇꯥꯛꯄꯤ. ꯏꯃꯥ ꯏꯄꯥꯁꯦ ꯏꯀꯥꯏ ꯈꯨꯝꯅꯒꯗꯧꯕꯁꯦ ꯀꯔꯤ ꯃꯔꯝꯒꯤꯅꯣ? ꯏꯃꯥ ꯏꯄꯥꯕꯨ ꯏꯀꯥꯏ ꯈꯨꯝꯅꯕ ꯇꯥꯔꯒꯗꯤ ꯇꯥꯏꯕꯪ ꯄꯥꯟꯕꯗ ꯄꯨꯟꯁꯤ ꯅꯨꯡꯁꯥꯡꯅ ꯍꯤꯡꯉꯤ. ꯏꯃꯥ ꯏꯄꯥꯅ ꯍꯥꯏꯕ ꯏꯜꯂꯒꯗꯤ, ꯃꯇꯩ ꯃꯅꯥꯎ ꯍꯥꯏꯕꯁꯦ ꯍꯛꯆꯥꯡ ꯑꯃꯠꯇ ꯑꯣꯏꯔꯕꯅꯤ. ꯃꯇꯩ ꯃꯅꯥꯎ ꯑꯣꯏꯔꯕ ꯃꯇꯨꯡꯗ ꯈꯥꯏꯗꯣꯛꯅꯕ ꯌꯥꯗꯦ. ꯃꯊꯛ ꯊꯣꯡꯕꯁꯤꯡꯗ ꯃꯈꯣꯏꯒꯤ ꯕꯦꯕꯥꯔ ꯀꯥꯏꯕ ꯌꯥꯗꯦ. ꯃꯈꯥ ꯊꯪꯕꯁꯤꯡꯗ ꯍꯟꯊꯅ ꯀꯔꯦꯝ ꯀꯊꯥꯏꯅꯕ ꯌꯥꯗꯦ. ꯌꯥꯝ ꯅꯨꯡꯁꯤꯕ ꯋꯥꯍꯩ ꯇꯥꯛꯄꯤꯀꯣ ꯃꯌꯥꯝ. ꯕꯥꯏꯕꯜꯅ ꯋꯥꯍꯩ ꯑꯃꯈꯛ ꯐꯣꯡꯗꯣꯛꯏ. ꯃꯁꯦ ꯑꯩꯉꯣꯟꯗ ꯐꯥꯎꯖꯔꯦꯕ. ꯃꯗꯨꯗꯤ ꯑꯩꯅ ꯄꯥꯊꯣꯛꯆꯒꯗꯧꯔꯤꯕꯁꯤ ꯃꯦꯊ꯭ꯌꯨ ꯆꯦꯞꯇꯔ 7:6ꯗ ꯑꯁꯨꯝꯅ ꯍꯥꯏ: ꯍꯨꯏꯁꯤꯡꯗ ꯑꯁꯦꯡꯕ ꯄꯣꯠ ꯄꯤꯒꯅꯨ, ꯑꯗꯨꯒ ꯅꯈꯣꯏꯒꯤ ꯃꯅꯤꯃꯨꯛꯇ ꯑꯣꯛꯁꯤꯡꯒꯤ ꯃꯃꯥꯡꯗ ꯂꯪꯁꯤꯟꯒꯅꯨ, ꯅꯠꯇ꯭ꯔꯕꯗꯤ ꯃꯈꯣꯏꯅ ꯃꯗꯨ ꯃꯈꯣꯡꯅ ꯅꯦꯠꯊꯠꯂꯒ ꯑꯣꯟꯁꯤꯜꯂꯛꯇꯨꯅ ꯅꯈꯣꯏꯕꯨ ꯃꯆꯦꯠ ꯁꯦꯒꯥꯏꯒꯅꯤ ꯍꯥꯏ. ꯑꯦꯃꯦꯟ. ꯍꯨꯏꯁꯤꯡꯗ ꯑꯁꯦꯡꯕ ꯄꯣꯠ ꯄꯤꯒꯅꯨ, ꯑꯗꯨꯒ ꯅꯈꯣꯏꯒꯤ ꯃꯅꯤ ꯃꯨꯛꯇꯥꯗꯣ
ꯑꯣꯛꯁꯤꯡꯒꯤ ꯃꯃꯥꯡꯗ ꯂꯪꯁꯤꯟꯒꯅꯨ ꯅꯠꯇ꯭ꯔꯒꯗꯤ ꯃꯈꯣꯏꯅ ꯃꯈꯣꯡꯅ ꯅꯦꯠꯈꯥꯏꯔꯒ ꯅꯈꯣꯏꯕꯨ ꯑꯣꯟꯁꯤꯜꯂꯛꯇꯨꯅ ꯃꯆꯦꯠ ꯁꯦꯒꯥꯏꯒꯅꯤ ꯃꯈꯣꯏꯗꯤ ꯅꯨꯡꯁꯤꯕ ꯈꯪꯗꯦ ꯃꯈꯣꯏꯗꯤ ꯃꯤ ꯑꯉꯥꯡ ꯍꯥꯠꯂꯤ ꯑꯉꯥꯡ ꯄꯤꯛꯈ꯭ꯔꯕ ꯑꯉꯥꯡꯗꯣ ꯍꯥꯠꯂꯤ ꯃꯃꯥꯅ ꯁꯨꯃꯥꯏꯅ ꯃꯆꯥꯗꯣ ꯀꯣꯟꯖꯔꯤꯕꯗꯣ ꯑꯗꯣ ꯃꯃꯥꯗꯨꯒꯤ ꯃꯊꯥꯗꯒꯤ ꯃꯆꯥꯗꯣ ꯁꯦꯠꯀꯥꯏꯔꯒ ꯃꯆꯥꯗꯨꯒ ꯅꯣꯡꯃꯩꯅ ꯀꯥꯞꯇꯅ ꯍꯥꯠꯇꯣꯛꯄ ꯉꯝꯃꯤꯕ ꯃꯃꯥꯗꯨꯕꯨ ꯍꯥꯠꯇꯣꯛꯄ ꯉꯝꯃꯤꯕꯗꯣ ꯇꯣꯇꯦꯜꯂꯤ ꯃꯈꯣꯏ ꯃꯤꯅꯨꯡꯁꯤ ꯌꯥꯎꯗꯦ ꯃꯈꯣꯏꯅ ꯃꯤꯅꯨꯡꯁꯤ ꯌꯥꯎꯗꯕꯁꯦ ꯃꯩꯇꯩ ꯈꯛꯇꯔꯥ ꯍꯥꯏꯅ ꯌꯦꯡꯉꯛꯄ ꯃꯇꯝꯗꯁꯨ ꯃꯩꯇꯩꯒꯤ ꯃꯃꯥꯡꯗꯁꯨ ꯅꯥꯒꯥꯒ ꯌꯥꯝ ꯀꯨꯏꯅ ꯂꯥꯟ ꯇꯧꯅꯈ꯭ꯔꯦ ꯑꯗꯨꯒꯤ ꯃꯃꯥꯡꯗ ꯃꯈꯣꯏꯅ ꯂꯩꯔꯨꯕ ꯃꯐꯝ ꯄꯨꯝꯅꯃꯛꯇ ꯂꯥꯟ ꯇꯧꯅꯗꯕ ꯃꯤꯍꯥꯠ ꯃꯤꯅꯩ ꯇꯧꯅꯗꯕ ꯂꯩꯇꯦ ꯃꯔꯝꯗꯤ ꯃꯈꯣꯏꯒꯤ ꯑꯦꯝ ꯑꯦꯟ ꯑꯣꯕꯖꯦꯛꯁꯦ ꯖꯤꯁꯨ ꯈ꯭ꯔꯤꯁꯇꯒꯤ ꯃꯃꯤꯡ ꯂꯧꯔꯒ ꯈ꯭ꯔꯤꯁꯇꯤꯌꯟꯒꯤ ꯃꯃꯤꯡ ꯂꯧꯔꯒ ꯂꯝ ꯇꯥꯟꯕꯅꯤ ꯃꯔꯝꯗꯤ ꯈ꯭ꯔꯤꯁꯇꯤꯌꯟ ꯍꯥꯏꯕꯁꯤ ꯋꯥꯔꯜꯗ ꯈ꯭ꯋꯥꯏꯗꯒꯤ ꯍꯦꯟꯅ ꯃꯤꯁꯤꯡ ꯌꯥꯝꯕꯒꯤ ꯃꯔꯝꯅ ꯈ꯭ꯔꯤꯁꯇꯤꯌꯟ ꯍꯥꯏꯅ ꯄꯜꯂꯒ ꯃꯈꯣꯏꯅ ꯂꯝ ꯇꯥꯟꯕꯅꯦꯕ ꯃꯈꯣꯏ ꯂꯝ ꯇꯥꯟꯕꯅꯤ ꯑꯩꯈꯣꯏꯁꯦ ꯃꯤꯁꯤꯡ ꯂꯤꯛꯆꯕꯅꯤ ꯀ ꯍꯥꯏꯔꯒ ꯃꯌꯥꯝꯗꯒꯤ ꯃꯇꯦꯡ ꯇꯧꯔꯒ ꯂꯝ ꯇꯥꯟꯕ ꯑꯗꯨꯒ ꯗ꯭ꯔꯛꯁ ꯊꯥꯔꯕꯅꯤꯅ ꯄꯩꯁꯥ ꯌꯥꯝ ꯐꯪꯉꯦ ꯑꯗꯨꯅ ꯅꯣꯡꯃꯩ ꯑꯇꯥꯡꯕ ꯅꯣꯡꯃꯩ ꯄꯥꯏꯕꯅꯦꯕ ꯍꯥꯏꯔꯤꯕꯁꯤꯡ ꯑꯗꯣ ꯈ꯭ꯔꯤꯁꯇꯤꯌꯟ ꯅꯠꯇꯦ ꯃꯈꯣꯏ ꯑꯗꯣ ꯍꯥꯏꯕꯁꯦ ꯖꯤꯁꯨ ꯈ꯭ꯔꯤꯁꯇꯅ ꯑꯩꯉꯣꯟꯗ ꯐꯣꯡꯗꯣꯛꯍꯟꯕꯤꯕꯅꯤ ꯃꯁꯤꯗ ꯀꯨꯀꯤꯒꯤ ꯃꯤꯑꯣꯏꯁꯤꯡ ꯃꯤꯆꯝꯁꯤꯡ ꯑꯗꯣꯝꯗ ꯍꯥꯏꯖꯕ ꯅꯠꯆꯗꯦ ꯑꯗꯣꯝꯅ ꯀꯔꯤꯒꯨꯝꯕ ꯃꯤꯍꯥꯠꯄꯁꯤꯡꯒꯤ ꯁꯄꯣꯔꯠ ꯇꯧꯔꯗꯤ ꯑꯗꯣꯝꯁꯨ ꯃꯤꯍꯥꯠꯄ ꯃꯤꯅꯤ ꯍꯧꯖꯤꯛ ꯅꯥꯒꯥꯒ ꯑꯃꯨꯛ ꯀꯟꯅ ꯇꯧꯔꯤ ꯅꯥꯒꯥꯒ ꯇꯧꯔꯤꯕ ꯂꯥꯟ ꯑꯁꯤꯗ ꯅꯥꯒꯥꯒꯤ ꯇꯥꯡꯈꯨꯜꯒꯤ ꯃꯤꯁꯛ ꯑꯃꯅ ꯑꯩꯈꯣꯏꯅ ꯃꯤ ꯑꯃꯅ ꯑꯩꯈꯣꯏꯅ ꯐꯨꯕ ꯍꯧꯔꯦ ꯑꯍꯥꯟꯕꯗ ꯑꯃꯨꯛ ꯐꯨꯔꯦ ꯃꯇꯨꯡꯗ ꯑꯃꯨꯛ ꯑꯩꯈꯣꯏꯅ ꯈꯨꯠ ꯊꯥꯕ ꯍꯧꯔꯦ ꯑꯩꯒꯤ ꯃꯤꯇꯥꯟꯗ ꯂꯩꯕꯅꯦ ꯑꯣ ꯃꯤꯇꯥꯟ ꯁꯥꯔꯦꯈꯣꯡ ꯍꯥꯏꯕꯗꯨꯀꯣ ꯎꯝ ꯇꯥꯡꯈꯨꯜ ꯃꯆꯥ ꯑꯃꯨꯛ ꯊꯤꯅ ꯐꯨꯕꯤꯔꯦꯕ ꯀꯅꯥꯅ ꯐꯨꯔꯤꯕ ꯀꯨꯀꯤꯅ ꯀꯨꯀꯤꯅ ꯑꯗꯨꯒꯤ ꯃꯆꯤꯟꯗꯨ ꯍꯦꯛꯇ ꯀꯥꯏꯕꯀꯣ ꯑꯣ ꯑꯗꯨ ꯃꯈꯣꯏꯁꯨ ꯑꯃꯁꯨ ꯍꯥꯟꯅꯁꯨ ꯇꯥꯡꯈꯨꯜ ꯃꯆꯥ ꯑꯃꯗ ꯋꯤꯡꯒꯔꯗꯒꯤ ꯐꯨꯒꯠꯂꯤꯅ ꯃꯈꯣꯏꯅ ꯎꯝ ꯑꯗꯨ ꯑꯃꯁꯨ ꯈ꯭ꯔꯤꯁꯇꯦꯟ ꯃꯆꯥ ꯈꯛꯅꯤ ꯍꯥꯏꯅ ꯌꯥꯅꯕ ꯄꯨꯔꯛꯀꯦ ꯏꯪ ꯇꯞꯅ ꯂꯩꯌꯦꯀꯣ ꯎꯝ ꯑꯗꯨꯕꯨ ꯉꯔꯥꯡꯁꯨ ꯈꯔ ꯐꯨꯕꯅꯤꯅ ꯅꯣꯡꯃꯩ ꯀꯥꯞꯅꯕ ꯃꯥꯏ ꯄꯦꯝꯃ ꯆꯦꯟꯐꯝ ꯈꯪꯗꯦꯍꯦ ꯑꯗꯨꯒ ꯍꯧꯖꯤꯛ ꯑꯃꯨꯛ ꯅꯈꯣꯏꯅ ꯌꯨꯝ ꯃꯩ ꯊꯥꯔꯛꯇꯅ ꯇꯧꯔꯛꯇꯅ ꯇꯧꯈꯠꯂꯛꯏꯁꯦ ꯑꯩꯈꯣꯏ ꯀꯔꯝꯕ ꯃꯐꯝꯗ ꯂꯩꯔꯒ ꯅꯈꯣꯏ ꯏꯪꯊꯕ ꯑꯣꯏꯒꯗꯧꯕꯅꯣ ꯇꯥꯏꯕꯪ ꯃꯥꯂꯦꯝꯁꯦ ꯅꯈꯣꯏꯒꯤ ꯉꯛꯇ ꯑꯣꯏꯔꯒ ꯃꯤ ꯄꯨꯝꯅꯃꯛ ꯂꯩꯇ꯭ꯔꯒ ꯅꯈꯣꯏ ꯈꯛꯇ ꯍꯤꯡꯒꯦ ꯍꯥꯏꯅ ꯈꯟꯕ꯭ꯔꯥ ꯑꯗꯣ ꯑꯩꯈꯣꯏꯅ ꯑꯗꯨ ꯑꯣꯏꯕ ꯇꯥꯔꯒꯗꯤ ꯅꯈꯣꯏ ꯈ꯭ꯔꯤꯁꯇꯤꯌꯟ ꯍꯥꯏꯕ ꯃꯃꯤꯡꯗꯣ ꯄꯟꯒꯅꯨ ꯈ꯭ꯔꯤꯁꯇꯤꯌꯟ ꯍꯥꯏꯕ ꯃꯃꯤꯡꯗꯣ ꯄꯟꯕꯗꯣ ꯖꯤꯁꯨꯅ ꯇꯥꯅꯤꯡꯗꯦ ꯖꯤꯁꯨꯅ ꯇꯥꯅꯤꯡꯗꯕꯒꯤ ꯃꯔꯝꯅ ꯖꯤꯁꯨꯒꯤ ꯊꯧꯒꯜ ꯇꯧꯖꯕ ꯑꯃ ꯑꯣꯏꯅ ꯑꯩꯅꯁꯨ ꯇꯥꯅꯤꯡꯗꯦ ꯅꯈꯣꯏ ꯈ꯭ꯔꯤꯁꯇꯤꯌꯟ ꯅꯠꯇꯦ ꯅꯈꯣꯏ ꯃꯤꯡꯈꯛꯀꯤ ꯈ꯭ꯔꯤꯁꯇꯤꯌꯟꯅꯤ ꯌꯥꯎꯒꯤ ꯐꯤ ꯁꯦꯠꯂꯒ ꯃꯅꯨꯡꯗ ꯀꯩꯁꯥꯜ ꯑꯣꯏꯕꯅꯤ ꯍꯥꯏꯕ ꯋꯥꯍꯩꯁꯦ ꯑꯩꯉꯣꯟꯗ ꯐꯥꯎꯖꯔꯛꯑꯦꯕ ꯃꯌꯥꯝ ꯃꯔꯝꯗꯤ ꯍꯥꯏꯔꯤꯕ ꯑꯩꯈꯣꯏꯒꯤ ꯑꯣꯅꯔꯦꯕꯜ ꯆꯤꯞ ꯃꯤꯅꯤꯁꯇꯔ ꯑꯩꯈꯣꯏꯒꯤ ꯌꯨꯝꯅꯥꯝ ꯈꯦꯝꯆꯥꯟ ꯑꯩꯈꯣꯏꯒꯤ ꯑꯣꯖꯥ ꯑꯁꯤꯅ ꯄꯥꯕꯨꯡ ꯑꯁꯤꯅ ꯇꯧꯔꯤꯕ ꯅꯨꯡꯁꯤꯕꯁꯦ ꯃꯈꯣꯏꯅ ꯈꯪꯒꯗ꯭ꯔꯥ ꯁꯤꯅꯤ ꯃꯈꯣꯏꯅ ꯈꯪꯗꯕ ꯇꯥꯔꯒꯗꯤ ꯃꯈꯣꯏꯁꯦ ꯑꯩꯈꯣꯏꯅ ꯉꯝꯃꯦ ꯀꯥꯏꯅ ꯃꯈꯣꯏꯁꯦ ꯑꯩꯈꯣꯏꯗ ꯅꯣꯟꯖꯔꯤꯅꯤ ꯀꯥꯏꯅ ꯈꯟꯈꯤꯕꯁꯨ ꯌꯥꯏꯑꯕ ꯑꯗꯨꯒ ꯍꯦꯟꯅ ꯃꯈꯣꯏꯅ ꯄꯣꯡꯊꯣꯛꯈꯤꯕꯁꯨ ꯌꯥꯏ ꯆꯥꯎꯊꯣꯛꯈꯤꯕꯁꯨ ꯌꯥꯏ ꯃꯔꯝꯗꯤ ꯃꯈꯣꯏꯗ ꯅꯨꯡꯁꯤꯕ ꯍꯥꯏꯕꯗꯨ ꯂꯩꯇꯕꯅꯤꯅ ꯃꯌꯥꯝ ꯀꯣ ꯑꯁꯤꯒꯤ ꯕꯥꯏꯕꯜꯒꯤ ꯋꯥꯍꯩꯁꯦ ꯑꯩꯉꯣꯟꯗ ꯐꯥꯎꯖꯔꯛꯑꯦꯕ ꯑꯗꯨꯒ ꯑꯩꯈꯣꯏ ꯏꯀꯥꯏ ꯈꯨꯝꯅꯖꯔꯤꯕ ꯑꯣꯅꯔꯦꯕꯜ ꯑꯩꯈꯣꯏꯒꯤ ꯄꯥꯕꯨꯡ ꯌꯨꯝꯅꯥꯝ ꯈꯦꯝꯆꯥꯟ ꯑꯩꯈꯣꯏꯒꯤ ꯑꯣꯅꯔꯦꯕꯜ ꯄꯥꯕꯨꯡꯗ ꯔꯤꯀ꯭ꯋꯦꯁ ꯃꯆꯥ ꯑꯃꯇꯪ ꯑꯩꯗꯤ ꯀꯅꯥꯁꯨ ꯅꯠꯆꯗꯦ ꯄꯥꯕꯨꯡ ꯑꯩꯈꯣꯏꯒꯤ ꯏꯔꯝꯗꯝꯕꯨ ꯌꯥꯝ ꯅꯨꯡꯁꯤꯖꯕ ꯑꯗꯨꯒ ꯄꯥꯕꯨꯡꯅ ꯍꯟꯗꯛ ꯑꯅꯧꯕ CM ꯑꯣꯏꯔꯛꯄꯗ ꯌꯥꯝ ꯊꯥꯒꯠꯆꯩ ꯏꯁꯣꯔꯗꯁꯨ ꯍꯥꯏꯖꯕꯅꯤ ꯇꯦꯛꯇ ꯀꯥꯏꯗꯅ ꯅꯥꯗ ꯌꯦꯛꯇꯅ ꯂꯩꯍꯟꯕꯤꯌꯨ ꯍꯥꯏꯗꯨꯅ ꯄꯥꯕꯨꯡ ꯑꯩꯈꯣꯏ ꯃꯩꯇꯩꯁꯤꯡꯅ ꯃꯈꯣꯏꯒꯤ ꯑꯦꯔꯤꯌꯥꯗ ꯃꯈꯣꯏꯅ ꯂꯩꯕ ꯃꯐꯝꯗꯕꯨ ꯈꯤꯇꯪꯕꯨ ꯂꯥꯜꯂꯒꯗꯤ ꯐꯥꯔꯒꯗꯤ ꯍꯦꯛꯇ ꯍꯥꯠꯄ ꯇꯧꯕꯁꯦ ꯑꯁꯤꯒꯤꯁꯨ ꯄꯥꯕꯨꯡ ꯔꯤꯛꯁ ꯂꯧꯕꯤꯌꯨ ꯀꯨꯀꯤꯒꯤ ꯃꯤꯁꯤꯡ ꯀꯨꯀꯤꯖꯣꯒꯤ ꯃꯤꯁꯤꯡꯅ ꯏꯝꯐꯥꯜꯗ ꯂꯥꯛꯄ ꯃꯇꯝꯗ ꯀꯔꯤꯁꯨ ꯑꯁꯣꯛ ꯑꯄꯟ ꯂꯩꯍꯜꯂꯣꯏ ꯁꯦꯀ꯭ꯌꯨꯔꯤꯇꯤ ꯊꯣꯝꯖꯤꯜꯂꯒ ꯃꯈꯣꯏꯕꯨ ꯄ꯭ꯔꯣꯇꯦꯛꯁꯟ ꯇꯧꯒꯅꯤ ꯌꯥꯝꯅ ꯐꯩ ꯃꯩꯇꯩꯅꯁꯨ ꯃꯈꯣꯏꯒꯤ ꯃꯔꯝꯗ ꯆꯠꯄꯗ ꯀꯔꯤꯁꯨ ꯇꯧꯍꯜꯂꯣꯏ ꯍꯥꯏꯕꯁꯤꯁꯨ ꯄꯥꯕꯨꯡ ꯉꯝꯕꯤꯌꯨ ꯃꯔꯝꯗꯤ ꯄꯥꯕꯨꯡꯁꯦ ꯃꯅꯤꯄꯨꯔꯒꯤ CMꯅꯦꯕ ꯃꯅꯤꯄꯨꯔꯒꯤ CMꯅꯤ ꯑꯗꯨꯒ ꯀꯨꯀꯤꯒꯤ ꯑꯣꯏꯕ ꯁꯦꯄꯔꯦꯠ ꯑꯣꯏꯕ ꯂꯝ ꯂꯩꯇꯦ ꯀꯨꯀꯤꯂꯦꯟ ꯍꯥꯏꯕ ꯑꯃ ꯂꯩꯇꯦ ꯃꯁꯤ ꯃꯅꯤꯄꯨꯔꯗ ꯍꯧꯖꯤꯛ ꯂꯩ ꯑꯗꯨꯒ ꯀꯨꯀꯤꯂꯦꯟ ꯇꯥꯜꯂꯤꯕꯁꯤꯡ ꯅꯈꯣꯏ ꯀꯥꯎꯒꯅꯨ ꯄ꯭ꯔꯚꯨ ꯖꯤꯁꯨꯒꯤ ꯃꯤꯡꯗ ꯑꯩꯅ ꯅꯈꯣꯏꯗ ꯉꯁꯤ ꯋꯥ ꯑꯃ ꯍꯥꯏꯔꯝꯒꯦ ꯅꯈꯣꯏꯒꯤ ꯅꯄꯨꯟꯁꯤꯗ ꯃꯅꯤꯄꯨꯔ ꯇꯣꯈꯥꯏ ꯇꯥꯕꯒꯤ ꯃꯅꯤꯄꯨꯔ ꯈꯥꯏꯗꯣꯛꯄꯒꯤ ꯋꯥꯈꯜꯗꯣ ꯈꯜꯂꯨꯅꯨ ꯀꯨꯀꯤꯂꯦꯟ ꯍꯥꯏꯅ ꯃꯅꯤꯄꯨꯔꯗ ꯈꯥꯏꯗꯣꯛꯄꯒꯤ ꯋꯥꯈꯜꯗꯣ ꯈꯜꯂꯨꯅꯨ ꯃꯗꯨ ꯖꯤꯁꯨꯅ ꯌꯥꯍꯜꯂꯣꯏ ꯀꯣ ꯖꯤꯁꯨ ꯈ꯭ꯔꯤꯁꯇꯁꯦ ꯈꯥꯏꯗꯣꯛꯄ ꯅꯠꯇꯦ ꯄꯨꯟꯁꯤꯟꯕ ꯂꯥꯛꯄꯅꯤ ꯅꯪꯅ ꯃꯌꯥꯡ ꯅꯪꯅ ꯃꯩꯇꯩ ꯅꯪꯅ ꯆꯤꯡꯃꯤ ꯅꯪꯅ ꯑꯃꯦꯔꯤꯀꯥꯟ ꯍꯥꯏꯕ ꯂꯥꯛꯄ ꯅꯠꯇꯦ ꯖꯤꯁꯨꯒꯤ ꯙꯔꯃ ꯂꯩꯇꯦ ꯈ꯭ꯔꯤꯁꯇꯤꯌꯟ ꯍꯥꯏꯕꯗꯣ ꯖꯤꯁꯨꯅ ꯃꯥꯒꯤ ꯁꯦꯕꯣꯛꯁꯤꯡꯅ ꯍꯥꯏꯈꯤꯕ ꯅꯠꯇꯦ ꯖꯤꯁꯨ ꯈ꯭ꯔꯤꯁꯇꯒꯤ ꯃꯇꯤꯛ ꯃꯉꯥꯜ ꯎꯔꯛꯄ ꯃꯇꯝꯗ ꯑꯩꯗꯤ ꯏꯁꯣꯔꯒꯤ ꯃꯆꯥꯅꯨꯄꯥꯅꯤ ꯍꯥꯏꯔꯛꯄ ꯃꯇꯝꯗ ꯌꯍꯨꯗꯤꯁꯤꯡ ꯐꯥꯔꯤꯁꯤꯁꯤꯡꯅ ꯀꯂꯛ ꯈꯝꯍꯟꯕꯒꯤ ꯃꯔꯝꯅ ꯀꯔꯦꯝ ꯀꯊꯥꯏꯅꯗꯨꯅ ꯊꯣꯟꯈꯤꯕꯅꯤ ꯈ꯭ꯔꯤꯁꯇꯤꯌꯟ ꯍꯥꯏꯕꯁꯦ ꯑꯟꯇꯤꯌꯣꯛꯇ ꯖꯤꯁꯨ ꯈ꯭ꯔꯤꯁꯇ ꯊꯥꯖꯔꯒꯗꯤ ꯄꯨꯟꯁꯤꯟꯒꯗꯧꯕꯅꯤ ꯈꯥꯏꯗꯣꯛꯀꯗꯧꯕ ꯅꯠꯇꯦ ꯀꯣ ꯖꯤꯁꯨ ꯈ꯭ꯔꯤꯁꯇꯒꯤ ꯁꯦꯕꯣꯛꯁꯤꯡꯅ ꯃꯁꯥꯒꯤ ꯂꯝ ꯌꯣꯜꯂꯒ ꯂꯥꯏꯔꯕꯗ ꯄꯤ ꯁꯔꯒꯗ ꯂꯟ ꯄꯩꯁꯟꯅꯕ ꯅꯈꯣꯏꯅ ꯃꯤꯒꯤ ꯂꯝ
khopchilli mi hatlaga migi yum mai tharaga sargada nekhoi gi lan leigadra matam leiringai da khantabiu aduga cookie singi maraktagi cookie amagi comment aina thengnajai maduda hai ai cookie ni adubu brother nangi wahaido chummi haiduna comment amaka thengnai nangna haiba wahaido chummi haina aina haijariba waise ai holy bible dagi wahai ngaktani aina mamangda nekhoina maitei nupi ahumga pikliba angang ahumga nekhoina phare haina taba matamdane aina nokhoida makhut lonaraga aina haigiba chanbiduna hatokpiganu mekhoibu thadokpiu haina mekhoigi mitengdo uba matamda nupi singdugi mekhoigi wakhaldo uba matamda mayam ekhoi prayer tauminasi aduga karigumba hairiba nupi sing amasung angang sing ado phabiba mioi sing yengbiriba taragadi Prabhu Jesu Christa na hairi fongdoi aigi thamoida fongdokpiri madudi mekhoibu tekta kaidana thambiu mekhoibu thadokpiu mayumda mekhoigi damakta watanaba chanaba thaknaba setnaba pibiu amasung sargada adomgi mana yam chawgani maramdi wayen nabagi damakta lakadore ipadu mahakna Christian kauriba singdagi hana wayen gani amasung karigumba ikhoigi maral fangba taragadi mahakna norok hell haiba hell da khoibu thadagani maramaduna ipana fongdok halibani akhoi nungsiba Jesu Christa gi tungin badu Christian haibani akhoi Jesu Christa na fongdoi madudi hairiba micham singa do ngang singa do nupi singa do thadokpiu mekhoi bu thadokpiu mekhoi gi maral leiti mekhoi gi maral karino kapnaba matamda kapna ringaida akhoi gi khudong thiba nangkhiba aduna ama satkre mayumda sangaga phajan biba punjan biba asidi Christian amagi Jesu Christa na khwaidagi yadaba amagi mawong maramaduna aigi thamoida leijabadu aina fongdoksabani Jesu Christa ipagi minglenda hariba mekhoibu tekta kaidana thadokpiu adubu ai khaktanara entire world sina haireni entire India gi mising na haireni thadokpiu angang ni mekhoi gi maral leijade haiduna aduga nekhoina hatokpa numitagi ai khangreba o nekhoi Christian nate nekhoi se Jesu Christa na oirom da leiba sa haiduna shira phangba sa diabol amasung magi dut singi damak thorang taukraba lomba naidaba maida chalu hairakadauba mi singi type adu nekhoi tawre ai wayen banate aina wayen bagi aigi itik leijade ai yam phai haibagi sunachade adubu mi hatpa haibasidi mi hatpa micham hatpa angang hatpa khangna chongchen gadro aduga adudi shorna tawhanbide aina phabagi nate shorna tawhanbide aduga khangdana phattaba tawbase pap tawbase kokpigani adubu khangna tawbase asidi kokpiroi karamna kokpigani Jesu Christa nungsibagi Jesu Christa gi wahai amatasu inde wapau sandokpa sing adugi makhong adu kaya ta ningthijariba aphaba wapau sandokpa singi aina haire aphaba wapau aina khara sandokchei pastor roibagi beton phangbagi paisa phangbagi nate karisu phangde adubu nekhoi ubadagi cookie ubadagi khangjadaba maitei singnadi Jesu Christa se cookie gi oimare engkhallaga Jesu Christa thadokre adoi taragri nekhoi aphaba wapau sanbagi mayokta leiba cookie punamakta nate mihat pa micham hat pa cookie sing Thagatchari mayam ase phaujrei hui singda asengba pot piganu aduga nekhoi gi mani mukta ok singi mamangda langsinganu natrabadi mekhoina madu nethatlaga onsilaktuna nekhoi bu machet sagai gani shorgi wahai ase ngonda phaujrei mayam comment tawbiramo aina haijari basi adomda kari faubi nungsiba se pumnamakna pame khatnaraga chainaraga yum mai thanaraga nungai base kanano taibang pan base kharani gitani taibang pan base sibada kari su pu yaba nate adubu nungsiba habase khangaktaba matamda nungsiba se uraktaba matamda nungsiba se mekhoi gi jeknaba oirakpa asau basina mekhoi gi marup oikiba matamda aphabado adusu fattaba oina khalle mani mukta haiba tangkraba mani mukta do oki mamangda langsaladi nekhairakani aduga mana mani mukta langsalise aingonda kaidodoino aina oktuna mukhallaga amu machet sagairakpasu yai nungsibagi khudol pirido khogi honorable Pabung na nungsiba utlido mekhoi cookie gi jogi mi lasu imphal da lasu akoina security pini harido aduga mekhoi na oh yam phai maitei se aina haibi bagi mahutta chief anoba chief minister yam phai haibi bagi mahutta se koi nungsina ba oina purasi aina haibi bagi mahutta adugi phaida uthairaga adugi chance uthairaga karigumba ahen ba tawrak pataraga di asisu khanpham thoi comment tawbiramo
Prabhu Jesu's achumba do uthok minasi. Jesu Christa kanano khangamdaba pastor amada lalamba aina haijaribase chumbra lanbra haibiro maramdi mekhoi hujik maiteiga loiduna nagagi ichil naw iche ichil singa ima pabung sing amuk mayum dagi chen ba honarabani naga singa muk hore mekhoi da kiba leite ahan bada mekhoi ishor ki dragati mekhoi mi ki gadra mekhoi ishor ki de ishor gi wahi inde church manungda nongmai pairaga changise mi hatlaga hallelujah hin lauraise asigi manungda muktang khallaga yingbiyoba Christian sing Jesu Christa thajai haiba sing amtang khallaga yingbiyoba mi bu kannabagi damakta Jesuna aduk awaba khangkibaneba adubu mi oibe bu hatnabagi angang oigera ahan oigera mi hatlaga hallelujah hin laureba Jesu Christa namagi mi oi pumnamakki damakta sibaneba kanagoma hatokpa matamda kayagi matik Jesu Christa gi thamoi kairamganeba Ishorna pumnamakpu sokpiba oisanu Amen.